सिगा चलो ने चलो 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 माजी उन्हें तुम फुजल ले हवा ना हाय मम्मी ना अस तागुरो मानी हल्लसि लाउ सोमदा लाउ हाय ꯑꯩ ꯉꯝꯃꯣꯏꯕꯣ ꯇꯜꯂꯦ ꯅꯪꯁꯤ ꯂꯣꯏ ꯅꯠꯇ꯭ꯔꯣ ꯂꯥꯏꯁꯤꯕꯣ ꯑꯩꯈꯣꯏ ꯃꯥꯗ ꯑꯃꯨꯛ ꯂꯧ ꯑꯩꯈꯣꯏ ꯕꯥꯗ ꯑꯃꯨꯛ ꯂꯧ ꯈꯔ ꯆꯥꯅꯤꯡꯉꯗꯤ ꯂꯧ ꯇꯥꯕ ꯆꯅꯝꯗꯨꯅ ꯑꯃꯨꯛ ꯀꯩꯗꯧꯗꯣꯏꯕ ꯁꯤꯔꯥ ꯃꯄꯨꯝ ꯊꯥꯒ ꯆꯥꯊꯒꯦ ꯇꯧꯕꯅꯦ ꯀꯩꯝ ꯈꯜꯂꯨꯅꯨ ꯑꯩ ꯇꯧꯔꯒꯦ ꯌꯦꯡꯉꯨ ꯆꯤꯆꯦ ꯃꯩꯃꯥ ꯅꯪ ꯑꯇꯩ ꯌꯥꯎꯕ꯭ꯔꯥ ꯀꯩꯅꯣ ꯈꯪꯗꯦ ꯌꯥꯝ ꯍꯥꯎꯋꯦ ꯑꯗꯨꯅꯦ ꯈꯪꯖꯜꯂꯣ ꯑꯩ ꯗꯤꯟꯒꯤ ꯃꯒꯨꯟꯁꯦ ꯆꯥꯎꯅꯗꯨꯅ ꯍꯦ ꯅꯪ ꯋꯥ ꯉꯥꯡꯕꯗꯅꯦ ꯊꯛ ꯈꯥ ꯈꯔ ꯌꯦꯡꯉꯒ ꯉꯥꯡꯉꯨ ꯑꯦ ꯏꯆꯦꯒꯤꯁꯤꯗꯤ ꯑꯩꯕꯨ ꯐꯨꯕꯤꯒꯦ ꯍꯥꯏꯔꯣ ꯑꯣ ꯑꯗꯨꯗꯤ ꯅꯪ ꯐꯨꯕ ꯇꯥꯔꯦꯗꯅ ꯀꯔꯤ ꯃꯁꯤ ꯉꯔꯥꯡ ꯃꯁꯤ ꯑꯩꯕꯨ ꯑꯉꯥꯡ ꯀꯥꯏꯅ ꯎꯁꯤꯠꯇꯕꯁꯤ ꯇꯧꯔꯛꯀꯅꯣ ꯃꯁꯤ ꯂꯣꯏꯔꯦ ꯑꯩꯁꯤꯅꯦ ꯑꯔꯥꯏꯕ ꯅꯨꯄꯤꯗꯤ ꯅꯠꯇꯦ ꯅꯨꯄꯥ ꯁꯨꯝꯕꯤꯁꯤꯗꯤ ꯃꯁꯤꯗꯤ ꯇꯧꯅꯅꯨꯃꯤ ꯅꯣꯏꯕꯣ ꯑꯁ ꯇꯧꯅꯅꯨꯃꯤ ꯅꯣꯏꯕꯣ ꯇꯧꯅꯅꯨꯃꯤ ꯐꯨꯖꯜꯂꯣ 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 ꯍꯣꯏ ꯀꯩꯅꯣ ꯅꯪꯅ ꯑꯃꯨꯛ ꯏꯟꯖꯜꯂꯤꯗꯨꯅ ꯇꯁꯣ ꯈꯝꯗꯣꯛꯁꯦ ꯑꯁ ꯈꯨꯁꯤꯟꯁꯤꯗꯤ ꯅꯨꯄꯥ ꯑꯣꯟꯒꯦ ꯇꯧꯋꯦ ꯁꯤꯂꯦ ꯃꯁꯤꯗꯤ ꯃꯤꯒ ꯐꯨꯅꯤꯡꯉꯩꯗ ꯍꯣꯏ ꯅꯪꯅꯦ ꯃꯔꯣꯏꯅ ꯅꯪ ꯍꯦꯛꯇ ꯍꯥꯠꯂꯗꯝꯅꯦ ngasi korong nongjada ayuk yenda anganbada numit ipabu chena khurumjaraga naton sor pungpham yenglaga sagon hawai kauba hinjang charaga sagon gum jangna nuja nangbu thingnajagi khana lakchabani ꯑꯗꯨꯗꯩꯗꯤ ꯈꯨꯇꯨꯝꯁꯤꯅ ꯍꯦ ꯑꯩꯒꯤ ꯄꯥꯎꯈꯨꯝꯗꯣ ꯐꯪꯕꯤꯔꯕꯣ ꯍꯦꯔꯥ ꯅꯪꯒꯤꯁꯤꯗꯤ ꯃꯤꯁꯤꯗ꯭ꯔꯤꯗꯣ ꯑꯦ ꯅꯪꯒꯤ ꯃꯥꯏ ꯃꯣꯃꯣ ꯑꯣꯏꯗꯣꯏꯅꯦꯃꯤ ꯊꯥꯗꯣꯛꯑꯝꯃꯦ ꯏꯟꯈꯠꯂꯛꯂꯤꯕ ꯄꯥꯈꯪ ꯂꯩꯁꯥ ꯑꯃꯗꯤ ꯑꯔꯤꯕ ꯑꯔꯤꯕꯤ ꯀꯅꯥꯝꯇ ꯎꯅꯕ ꯀꯣꯏꯅꯕ ꯌꯥꯔꯣꯏ ꯑꯝꯇ ꯎꯅꯕ ꯌꯥꯔꯣꯏ ꯃꯁꯤ ꯆꯦꯡꯂꯩꯃꯩꯒꯤ ꯌꯥꯊꯪꯅꯤ ꯌꯥꯔꯣꯏ ꯑꯗꯨꯒ ꯑꯩ ꯑꯅꯤꯔꯛ ꯍꯟꯅ ꯑꯃꯨꯛ ꯍꯟꯅ ꯂꯥꯎꯕ ꯉꯝꯃꯔꯣꯏ ꯈꯅꯥꯎ ꯌꯥꯝꯅ ꯅꯥꯏ